ꯃꯣꯡꯒꯣꯜꯗ ꯉꯁꯤ ꯆꯍꯤ ꯄꯨꯗꯨꯅ ꯂꯥꯛꯆꯔꯦ. ꯅꯆꯤꯟꯅꯥꯎ ꯃꯌꯥꯝ ꯁꯞꯄꯣꯔꯠ ꯌꯦꯡꯁꯤꯟꯕꯤꯔꯛꯎ, ꯆꯪꯕꯤꯔꯛꯎ. ꯏꯆꯤꯟꯅꯥꯎ ꯉꯥꯏꯍꯥꯛ ꯋꯥꯔꯤ ꯋꯥꯇꯥꯏ ꯁꯥꯟꯅꯁꯤ. ꯃꯌꯥꯝ ꯆꯥꯛ ꯏꯁꯤꯡ ꯆꯥꯕꯤꯔꯕ꯭ꯔꯣ? ꯏꯆꯤꯟꯅꯥꯎ ꯃꯌꯥꯝ ꯁꯞꯄꯣꯔꯠ ꯇꯧꯕꯤꯌꯨ. ꯏꯆꯤꯟꯅꯥꯎ ꯃꯌꯥꯝ ꯂꯩꯔꯕꯗꯤ ꯉꯥꯏꯍꯥꯛ ꯆꯪꯕꯤꯔꯣ. ꯉꯥꯏꯍꯥꯛ ꯁꯞꯄꯣꯔꯠ ꯇꯧꯕꯤꯌꯨ ꯍꯥꯏꯖꯅꯤꯡꯉꯤ. ꯏꯆꯤꯟꯅꯥꯎ ꯃꯌꯥꯝ. Kena lagi senamnya. Oh, baby, hai kakak. Cek cara bu. Kakak gitu, net ngaiti. Oh, ti. Kak. Oh. Baby, cek cara bu. Cari kerinjang thonges. Sobri cabro, sobri. Nah haisana maliko. Kakak na hai juga hai maliko.
ꯅꯪ ꯊꯣꯡ ꯆꯥꯛꯑꯒ ꯋꯥꯔꯝꯃꯅꯤ ꯆꯠꯄꯗ ꯐꯖꯅ ꯊꯤꯠꯂꯝꯃꯅꯤ ꯆꯥꯛꯇꯣ ꯀꯩꯕ ꯅꯪ ꯇꯨꯝꯃꯣ ꯅꯪ ꯀꯀꯥ ꯍꯧꯒꯠꯂꯨ ꯕꯦꯕꯤ ꯍꯥꯏ ꯇꯨꯝꯗꯦꯗ ꯅꯪ ꯇꯨꯝꯃꯤꯕꯣ ꯅꯪ ꯇꯨꯝꯗ꯭ꯔꯕꯣ